بسم الله الرحمن الرحيم. ꯑꯂꯥꯏꯀꯨꯝ ꯋꯔꯍꯃꯇꯨꯜꯂꯥꯍꯤ ꯋꯕꯔꯀꯥꯇꯨ꯫ ꯃꯨꯖꯥꯍꯗꯥꯒꯤ ꯃꯇꯥꯡꯗ ꯃꯃꯥꯡꯗꯒꯤ ꯆꯠꯊꯖꯔꯛꯄ ꯄꯔꯤꯡ ꯑꯁꯤꯗ ꯑꯍꯨꯝꯁꯨꯕ ꯑꯔꯀꯥꯟ ꯑꯣꯏꯅ, ꯍꯥꯏꯕꯗꯤ ꯌꯨꯝꯕꯤ ꯑꯣꯏꯅ ꯂꯧꯈꯠꯆꯔꯤꯕꯁꯤ ꯍꯟꯊꯅ ꯇꯨꯝꯕ ꯍꯥꯏꯕꯁꯤꯅꯤ꯫ ꯇꯨꯝꯕꯗ ꯃꯤꯑꯣꯏꯕꯅ ꯃꯇꯝ ꯌꯥꯝꯅ ꯈꯥꯏꯗꯣꯛꯅꯩ꯫ ꯄꯨꯟꯁꯤꯒꯤ ꯁꯔꯨꯛ ꯑꯁꯤꯗ ꯇꯨꯝꯕꯗ ꯀꯌꯥ ꯌꯥꯝꯅ ꯆꯠꯈ꯭ꯔꯕꯒꯦ ꯍꯥꯏꯕꯁꯤ ꯍꯤꯁꯥꯞ ꯄꯥꯅꯤꯡꯉꯥꯏꯅꯤ꯫ ꯄꯦꯟꯅ ꯇꯨꯝꯕ, ꯄꯦꯟꯅ ꯆꯥꯕ, ꯍꯥꯏꯕꯗꯤ ꯑꯄꯦꯟꯕ ꯇꯥꯟꯕ ꯍꯥꯏꯕꯁꯤꯇꯕꯨ ꯑꯄꯦꯟꯕ ꯇꯥꯜꯂꯤꯕ ꯃꯐꯝ ꯑꯗꯨꯗ ꯑꯩꯈꯣꯏ ꯏꯁꯥ ꯑꯁꯤ ꯃꯥꯡꯕꯅꯤ ꯑꯃꯁꯨꯡ ꯑꯩꯈꯣꯏꯁꯦ ꯃꯐꯝꯗꯨꯗ ꯃꯤꯅꯥꯏ ꯑꯣꯏꯕꯅꯤ꯫ ꯁꯥꯂꯤꯛ ꯑꯃꯅ, ꯃꯨꯔꯤꯗ ꯑꯃꯅ, ꯑꯜꯂꯥꯍꯒꯤ ꯕꯟꯗꯥ ꯑꯃꯅ ꯑꯜꯂꯥꯍꯒꯤ ꯃꯥꯏꯀꯩ ꯄꯥꯡꯕꯗ ꯃꯁꯥ ꯃꯥꯡꯈ꯭ꯔꯕꯗꯤ ꯀꯔꯝꯅ ꯏꯕꯥꯗꯠ ꯃꯄꯨꯡ ꯐꯥꯅ ꯇꯧꯕ ꯉꯝꯒꯅꯤ ꯑꯃꯁꯨꯡ ꯑꯜꯂꯥꯍ ꯇꯥꯂꯥꯗ ꯃꯄꯨꯡ ꯐꯥꯅ ꯃꯁꯥꯕꯨ ꯁꯤꯟꯅꯖꯕ ꯉꯝꯒꯅꯤ? ꯇꯨꯝꯕ ꯋꯥꯠꯄꯅ ꯍꯛꯆꯥꯡꯗ ꯑꯀꯥꯏꯕ ꯀꯌꯥ ꯊꯣꯛꯄꯒꯨꯝ, ꯍꯦꯟꯅ ꯇꯨꯝꯕꯅ ꯍꯛꯆꯥꯡꯗ ꯑꯀꯥꯏꯕ ꯀꯌꯥꯃꯨꯛ ꯊꯣꯛꯍꯜꯂꯤ꯫ ꯑꯃꯅ ꯑꯇꯟꯕ ꯍꯦꯟꯒꯠꯍꯜꯂꯤ, ꯀꯌꯥꯠꯁꯤꯡꯕꯨ ꯃꯄꯨꯡ ꯐꯥꯅ ꯊꯕꯛ ꯇꯧꯍꯟꯗꯦ꯫ ꯑꯁꯨꯞꯄꯗ ꯌꯥꯝꯅ ꯇꯨꯝꯕ ꯑꯁꯦ ꯄꯨꯟꯁꯤ ꯇꯦꯟꯅꯤꯡꯉꯥꯏ ꯃꯁꯛ ꯑꯃꯅꯤ ꯍꯥꯏꯕꯁꯤ ꯑꯈꯪ ꯑꯍꯩꯁꯤꯡꯅ ꯄꯤꯅꯕ ꯃꯣꯠꯅꯤ꯫ ꯍꯛꯆꯥꯡ ꯄꯣꯊꯥꯕ ꯐꯪꯕꯁꯦ ꯃꯇꯝ ꯁꯥꯡꯅ ꯇꯨꯝꯕ ꯑꯗꯨ ꯅꯠꯇꯦ, ꯄꯨꯛꯅꯤꯡ ꯑꯃꯁꯨꯡ ꯍꯛꯆꯥꯡ ꯑꯅꯤ ꯇꯨꯅ ꯄꯣꯊꯥꯕ ꯐꯪꯕ ꯑꯗꯨꯅꯤ꯫ ꯄꯨꯛꯅꯤꯡ ꯑꯃꯁꯨꯡ ꯍꯛꯆꯥꯡ ꯇꯨꯅ ꯄꯣꯊꯥꯕ ꯐꯪꯕꯁꯤ ꯀꯔꯝꯕ ꯃꯇꯝꯗ, ꯀꯔꯝꯕ ꯃꯈꯜꯒꯤ ꯃꯤꯑꯣꯏꯁꯤꯡꯗ ꯊꯣꯛꯄꯒꯦ? ꯃꯁꯥꯒꯤ ꯄꯨꯛꯅꯤꯡꯕꯨ ꯑꯜꯂꯥꯍꯗ ꯁꯤꯟꯅꯗꯨꯅ ꯂꯩꯈ꯭ꯔꯕ ꯑꯃꯁꯨꯡ ꯏꯕꯥꯗꯠꯇ ꯄꯨꯟꯁꯤ ꯂꯦꯟꯈ꯭ꯔꯕ, ꯗꯨꯅꯤꯌꯥꯒꯤ ꯊꯕꯛ ꯊꯧꯔꯝ ꯄꯨꯝꯅꯃꯛ ꯑꯁꯤ ꯏꯕꯥꯗꯠ ꯃꯅꯨꯡ ꯆꯜꯍꯟꯈ꯭ꯔꯕ, ꯃꯈꯣꯏꯒꯤ ꯃꯐꯝꯗ ꯄꯨꯛꯅꯤꯡ ꯑꯃꯁꯨꯡ ꯍꯛꯆꯥꯡ ꯑꯁꯤ ꯇꯨꯅ ꯑꯜꯂꯥꯍꯗ ꯁꯤꯟꯅꯔꯒ ꯇꯨꯝꯕ ꯉꯝꯃꯤ ꯑꯃꯁꯨꯡ ꯄꯣꯊꯥꯕ ꯐꯪꯉꯤ꯫ ꯑꯗꯨꯅ ꯀꯅꯥꯒꯨꯝꯕꯁꯤꯡ ꯄꯨꯛꯅꯤꯡ ꯂꯩꯇꯥꯗꯕ, ꯄꯨꯛꯅꯤꯡꯒꯤ ꯆꯤꯡꯈꯥꯏꯅꯕ, ꯀꯟꯇ꯭ꯔꯥꯁ ꯂꯩꯕꯁꯤꯡꯗꯤ ꯄꯨꯡ 8 ꯇꯨꯝꯂꯕꯁꯨ, ꯄꯨꯡ 10 ꯇꯨꯝꯂꯕꯁꯨ ꯃꯍꯥꯛꯅ ꯄꯣꯊꯥꯕ ꯐꯪꯉꯣꯏ꯫ ꯄꯣꯊꯥꯕ ꯍꯥꯏꯕꯗꯨ ꯃꯍꯥꯛꯀꯤ ꯃꯐꯝꯗ ꯏꯂꯥꯛ ꯂꯥꯛꯑꯣꯏ꯫ ꯇꯧꯏꯒꯨꯝꯁꯨꯡ ꯀꯅꯥꯒꯨꯝꯕ ꯃꯁꯥꯅ ꯃꯁꯥꯕꯨ ꯂꯥꯛꯁꯤꯟꯕ, ꯄꯨꯟꯁꯤ ꯑꯁꯤ ꯏꯕꯥꯗꯠꯇ ꯃꯄꯨꯡ ꯐꯥꯅ ꯂꯦꯟꯈ꯭ꯔꯕꯁꯤꯡ ꯑꯗꯨꯗꯤ ꯄꯨꯡ 1 ꯇꯨꯝꯕꯅꯁꯨ, ꯍꯥꯏꯕꯗꯤ ꯁꯥꯎꯟ ꯁ꯭ꯂꯤꯞ ꯐꯪꯕꯅ, ꯄꯨꯡ 1ꯈꯛ ꯐꯪꯕꯅ, ꯄꯨꯡ 2ꯈꯛ ꯐꯪꯕꯅ, ꯁꯥꯎꯟ ꯁ꯭ꯂꯤꯞ ꯐꯪꯗꯕ ꯀꯅꯥꯒꯨꯝꯕꯅ ꯄꯨꯡ 10 ꯅꯠꯇ꯭ꯔꯒ 11 ꯇꯨꯝꯕꯒꯁꯨ ꯄ꯭ꯔꯃꯥꯟ ꯅꯠꯇꯦ꯫ ꯑꯗꯨꯅ ꯑꯜꯂꯥꯍ ꯋꯥꯂꯥꯁꯤꯡꯅ, ꯁꯨꯐꯤꯁꯤꯡꯅ ꯃꯈꯣꯏꯒꯤ ꯈꯨꯇꯨꯝꯗ ꯌꯦꯟ ꯈꯨꯇꯨꯝꯅꯤ ꯍꯥꯏꯅꯩ꯫ ꯑꯜꯂꯥꯍꯒꯤ ꯖꯤꯀꯔꯗ ꯇꯨꯝꯈꯤꯕ ꯑꯗꯨꯅ ꯉꯥꯏꯍꯥꯛꯀꯤ ꯃꯇꯨꯡꯗ ꯍꯦꯛ ꯑꯜꯂꯥꯍꯒꯤ ꯃꯤꯡꯒ ꯑꯃꯨꯛ ꯍꯦꯛꯇ ꯍꯧꯒꯠꯂꯤ ꯑꯃꯁꯨꯡ ꯏꯕꯥꯗꯠꯇ ꯍꯦꯛꯇ ꯄꯨꯟꯁꯤ ꯂꯦꯜꯂꯤ꯫ ꯑꯁꯤꯅ ꯇꯨꯝꯕ ꯍꯥꯏꯕꯁꯤ ꯃꯥꯒꯤ ꯇꯔꯤꯀꯥꯗ ꯇꯨꯝꯕ ꯑꯣꯏꯔꯒꯗꯤ, ꯑꯃꯁꯨꯡ ꯁꯨꯐꯤꯌꯥꯏ ꯀꯤꯔꯥꯝꯁꯤꯡꯅ ꯇꯥꯛꯄꯤꯔꯤꯕ, ꯑꯜꯂꯥꯍ ꯋꯥꯂꯥꯁꯤꯡꯅ ꯇꯥꯛꯄꯤꯔꯤꯕ ꯁꯨꯟꯅꯠꯀꯤ ꯇꯔꯤꯀꯥꯗ ꯇꯨꯝꯕ ꯑꯣꯏꯔꯒꯗꯤ, ꯑꯩꯈꯣꯏꯅ ꯇꯨꯝꯕꯗꯒꯤ ꯀꯥꯟꯅꯕ ꯃꯄꯨꯡ ꯐꯥꯅ ꯂꯧꯕ ꯉꯝꯃꯤ꯫ ꯅꯠꯇ꯭ꯔꯒꯗꯤ ꯇꯨꯝꯕ ꯑꯗꯨꯃꯛꯅꯁꯨ ꯃꯉꯣꯟꯗ ꯅꯨꯛꯁꯥꯟ, ꯐꯠꯇꯕ ꯑꯣꯏꯍꯜꯂꯤ꯫ ꯀꯩꯒꯤꯅꯣ ꯍꯥꯏꯕꯕꯨ, ꯃꯍꯥꯛꯀꯤ ꯃꯪꯗ ꯃꯪꯖꯣꯏ ꯂꯥꯛꯏ ꯑꯃꯁꯨꯡ ꯑꯀꯤ ꯑꯈꯪ ꯀꯌꯥ ꯊꯣꯛꯍꯟꯕ ꯌꯥꯏ꯫ ꯁꯨꯐꯤꯁꯤꯡꯒꯤ ꯈꯥꯁꯤꯌꯠ ꯑꯃ ꯂꯩ, ꯃꯗꯨꯗꯤ ꯃꯈꯣꯏꯗꯤ ꯑꯍꯤꯡꯒꯤ ꯑꯃꯝꯕꯒꯤ ꯑꯆꯤꯛꯄꯒꯤ ꯃꯇꯝꯗ ꯃꯈꯣꯏꯅ ꯏꯕꯥꯗꯥ ꯇꯧꯕꯁꯤ ꯌꯥꯝꯅ ꯄꯥꯝꯖꯩ꯫ ꯃꯁꯤꯒꯤ ꯃꯔꯝꯗꯤ ꯑꯜꯂꯥꯍ ꯑꯃꯁꯨꯡ ꯕꯟꯗꯥꯒꯤ ꯃꯔꯛꯇ ꯂꯩꯕ ꯗꯨꯅꯤꯌꯥꯒꯤ ꯑꯌꯦꯠꯄꯁꯤꯡ ꯑꯗꯨ ꯑꯍꯤꯡꯒꯤ ꯃꯇꯝꯗ, ꯑꯃꯝꯕꯒꯤ ꯃꯇꯝꯗ ꯍꯟꯊꯩ꯫ ꯑꯃꯝꯕꯒꯤ ꯀꯥꯟꯅꯕ ꯑꯃꯁꯨꯡ ꯃꯔꯨꯑꯣꯏꯕ ꯑꯃꯗꯤ ꯑꯩꯈꯣꯏꯅ ꯎꯔꯤꯕ, ꯈꯪꯉꯤꯕ, ꯇꯥꯔꯤꯕ ꯑꯁꯤ ꯍꯟꯊꯍꯜꯂꯤ, ꯑꯃꯁꯨꯡ ꯃꯁꯤꯅ ꯑꯩꯈꯣꯏꯒꯤ ꯄꯨꯛꯅꯤꯡ ꯋꯥꯈꯜ ꯑꯃꯁꯨꯡ ꯊꯃꯣꯏꯗ ꯃꯐꯝ ꯀꯟꯒꯗꯕ ꯑꯗꯨꯗꯒꯤ ꯍꯤꯡꯕ ꯉꯝꯃꯤ꯫ ꯑꯩꯈꯣꯏꯅ ꯍꯥꯡꯅ ꯎꯔꯤꯕ ꯏꯝꯇꯤꯅꯦꯁ, ꯑꯩꯈꯣꯏꯅ ꯍꯥꯡꯅ ꯎꯔꯤꯕ ꯁ꯭ꯄꯦꯁ ꯑꯁꯦ ꯇꯁꯦꯡꯅꯃꯛ ꯃꯄꯨꯡ ꯐꯥꯕ ꯏꯝꯇꯤꯅꯦꯁ, ꯍꯥꯏꯗꯤ ꯄꯨꯡꯍꯥꯡ ꯍꯥꯡꯕꯗꯨ ꯅꯠꯇꯦ꯫ ꯃꯁꯤꯗ ꯃꯈꯜ ꯃꯊꯦꯜꯒꯤ ꯏꯅꯔꯖꯤꯁꯤꯡꯅ ꯃꯐꯝ ꯀꯜꯂꯤ꯫ ꯀꯅꯥꯒꯨꯝꯕꯒꯤ ꯋꯥꯈꯜ, ꯃꯤꯠꯌꯦꯡ ꯑꯃꯗꯤ ꯃꯥꯒꯤ ꯊꯃꯣꯏꯗꯒꯤ ꯊꯣꯛꯈꯤꯕ ꯕꯗꯗꯨꯋꯥ ꯑꯃꯁꯨꯡ ꯗꯨꯋꯥ ꯄꯨꯝꯅꯃꯛꯁꯦ ꯑꯩꯈꯣꯏꯒꯤ ꯑꯍꯥꯡꯕꯁꯤꯗ ꯇꯤꯟꯗꯨꯅ ꯂꯩ꯫ ꯀꯅꯥꯒꯨꯝꯕ ꯑꯃꯒꯤ ꯃꯤꯀꯞ ꯈꯣꯜ, ꯀꯅꯥꯒꯨꯝꯕ ꯑꯃꯒꯤ ꯄꯦꯟꯗꯕ, ꯀꯅꯥꯒꯨꯝꯕ ꯑꯃꯒꯤ ꯃꯤꯆꯩ, ꯄꯨꯝꯅꯃꯛ ꯑꯁꯦ ꯑꯃꯠꯇ ꯃꯥꯡꯕ ꯅꯠꯇꯦ꯫ ꯑꯩꯈꯣꯏꯒꯤ ꯑꯍꯥꯡꯕ ꯁ꯭ꯄꯦꯁ ꯑꯁꯤꯗ ꯇꯤꯟꯗꯨꯅ ꯂꯩꯔꯤꯕꯅꯤ꯫ ꯁꯛꯇꯤ ꯍꯥꯏꯕꯗꯤ ꯄꯥꯡꯒꯜꯒꯤ ꯁꯛꯇꯤꯒꯤ ꯃꯁꯛꯇ, ꯏꯅꯔꯖꯤꯒꯤ ꯃꯁꯛꯇ꯫ ꯍꯥꯏꯔꯤꯕꯁꯤꯡ ꯑꯁꯦ ꯑꯌꯨꯛ ꯅꯨꯡꯊꯤꯟꯗ ꯑꯗꯨꯛꯀꯤ ꯃꯇꯤꯛ ꯋꯥꯡꯏ, ꯑꯗꯨꯒ ꯑꯍꯤꯡꯒꯤ ꯃꯇꯝꯗ ꯍꯥꯏꯔꯤꯕꯁꯤꯡꯁꯦ ꯍꯟꯊꯩ꯫ ꯃꯔꯝꯗꯤ ꯊꯋꯥꯏ ꯄꯥꯟꯕꯁꯤꯡ ꯑꯁꯤ ꯑꯍꯤꯡꯒꯤ ꯃꯇꯝꯗ ꯄꯣꯊꯥꯅꯈꯤꯕ ꯃꯇꯝ ꯑꯣꯏꯕꯅ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯒꯩꯔ ꯍꯤꯔꯥꯗ ꯈꯜꯋꯠꯀꯤ ꯍꯥꯂꯥꯠꯇ ꯏꯕꯥꯗꯠ ꯇꯧꯅꯕ ꯃꯇꯣꯝ ꯈꯛꯇ ꯂꯦꯡꯕꯤꯈꯤꯕ ꯑꯩꯈꯣꯏꯅ ꯑꯉꯟꯕ ꯑꯜꯂꯥꯍꯒꯤ ꯅꯕꯤꯒꯤ ꯁꯤꯔꯠꯇ ꯐꯪꯂꯤ꯫ ꯍꯥꯏꯔꯤꯕꯁꯤꯃꯛ ꯈꯜꯋꯠꯀꯤ ꯄꯨꯟꯁꯤ, ꯍꯥꯏꯕꯗꯤ ꯒꯩꯔ ꯍꯤꯔꯥꯗ ꯄꯨꯟꯁꯤ ꯂꯦꯟꯕꯤꯈꯤꯕ, ꯏꯕꯥꯗꯠꯀꯤ ꯄꯨꯟꯁꯤ ꯂꯦꯟꯕꯤꯈꯤꯕ ꯑꯁꯤꯒꯨꯝꯕ ꯄꯨꯟꯁꯤꯒꯤ ꯇꯥꯡꯀꯛ ꯑꯁꯤ ꯑꯜꯂꯥꯍꯒꯤ ꯅꯕꯤꯒꯤ ꯑꯩꯈꯣꯏꯒꯤ, ꯍꯥꯏꯕꯗꯤ ꯑꯩꯈꯣꯏꯗ ꯇꯝꯖꯅꯤꯡꯉꯥꯏ ꯑꯣꯏꯕ ꯑꯃꯁꯨꯡ ꯑꯜꯂꯥꯍꯒꯤ ꯅꯕꯤꯒꯤ ꯑꯉꯟꯕ ꯁꯨꯟꯅꯠꯁꯤꯡꯅꯤ, ꯁꯨꯟꯅꯠ ꯑꯃꯅꯤ꯫ ꯑꯁꯤꯅ ꯁꯨꯐꯤꯌꯥꯏ ꯀꯤꯔꯥꯝꯁꯤꯡꯒꯤ ꯃꯐꯝꯗꯗꯤ ꯅꯨꯡꯊꯤꯟꯅ ꯑꯃꯝꯕꯅꯤ ꯑꯃꯁꯨꯡ ꯑꯍꯤꯡꯅ ꯑꯉꯥꯟꯕꯅꯤ ꯍꯥꯏꯅꯩ꯫ ꯑꯜꯂꯥꯍ ꯇꯥꯂꯥꯅ ꯀꯂꯥꯃꯦ ꯄꯥꯛꯇ ꯍꯥꯏꯕꯤꯔꯤ, "ꯑꯦ ꯐꯩꯖꯨꯞ ꯁꯨꯞꯂꯤꯕ, ꯍꯧꯒꯠꯂꯣ ꯑꯍꯤꯡ ꯇꯥꯡꯂꯧꯗ꯫ ꯆꯥꯎꯔꯥꯛꯄ ꯑꯔꯊ, ꯀꯨꯔꯥꯟ ꯁꯨꯔꯥ ꯅꯝꯕꯔ 73, ꯑꯌꯥꯠ ꯅꯝꯕꯔ 1ꯗꯒꯤ 2 ꯐꯥꯎꯕ꯫ آخر دعوانا أن الحمد لله رب العالمين.